ꯐꯥꯏ꯫ ꯆꯥꯍꯧꯔꯒꯦ꯫ ꯍꯥꯎꯋꯦ꯫ ꯏꯆꯦꯅ ꯉꯥ ꯊꯣꯡꯕꯁꯤꯅ ꯈ꯭ꯋꯥꯏ ꯍꯥꯎꯋꯦ, ꯑꯩ ꯅꯍꯥꯟꯗꯤ ꯆꯥꯕꯗ꯫ ꯁꯥꯟꯅꯒꯅꯨꯅꯦ꯫ ꯆꯥꯍꯧꯔꯕꯣ? ꯍꯩꯖꯤꯟꯅꯤꯅꯦ, ꯅꯪ ꯈꯣꯡꯒ꯭ꯔꯥꯎ ꯍꯩꯖꯤꯟꯅꯤꯅꯦ, ꯑꯗꯨ ꯇꯥꯁꯤꯜꯂꯒ꯫ ꯍꯩꯖꯤꯜꯂꯁꯨ ꯀꯥꯏꯗꯦ, ꯃꯥ ꯂꯦꯛꯆꯅꯤ ꯈꯣꯡꯒ꯭ꯔꯥꯎꯔ ꯑꯃꯨꯛ ꯃꯥ꯫ ꯍꯌꯦꯡ ꯑꯍꯥꯎ ꯄꯨꯡ ꯌꯥꯏ꯫ ꯆꯥꯎꯕꯗꯤ ꯌꯥꯏ꯫ ꯃꯥꯅꯦ꯫ ꯀꯨꯏꯅ ꯊꯝ ꯌꯥꯅꯤ, ꯃꯥꯏꯔꯦꯟ ꯑꯍꯥꯎ ꯄꯨꯡ ꯌꯥꯏ꯫ ꯆꯅꯝ, ꯁꯤꯡ꯫ ꯍꯧꯖꯤꯛ ꯉꯥꯔꯤ ꯍꯥꯏꯁꯦ꯫ ꯇꯤꯜꯍꯧ ꯃꯨꯜꯂꯦ꯫ ꯉꯥꯔꯤ ꯍꯥꯞꯈ꯭ꯔꯦ, ꯑꯗꯨꯒ ꯁꯤꯡ ꯆꯅꯝ ꯍꯥꯞꯈ꯭ꯔꯦ꯫ ꯍꯥꯞꯇꯦ, ꯍꯥꯞꯇꯦ꯫ ꯀꯥꯏ ꯉꯥ ꯊꯣꯡꯕ ꯉꯥꯔꯤ ꯍꯥꯞꯇꯅ ꯉꯥꯎꯋꯦ꯫ ꯑꯃ ꯂꯧꯔꯨꯒꯦ꯫ ꯀꯧꯇꯥ ꯑꯃ ꯌꯥꯎꯔꯤꯕ ꯌꯦꯡꯉꯤ꯫ ꯌꯥꯎꯔꯦ, ꯌꯥꯎꯔꯦ꯫ ꯍꯤꯡ ꯍꯥꯞꯈ꯭ꯔꯦ꯫ ꯌꯨꯝꯒꯤ ꯃꯔꯨ ꯃꯔꯥꯡ ꯑꯁꯨꯕꯗꯨ ꯈꯔ ꯍꯥꯞꯄꯅꯤ꯫ ꯈꯔ ꯅꯠꯇꯦ, ꯐꯅꯌꯥꯝ ꯍꯥꯞꯄꯦ꯫ ꯉꯥ ꯌꯥꯝꯕꯩ꯫ ꯒꯨꯜꯃꯔꯤꯁ ꯄꯥꯎꯗꯔ ꯈꯔ ꯍꯥꯞꯄꯦ꯫ ꯑꯋꯥ ꯐꯗꯤꯒꯣꯝ ꯈꯔ ꯍꯥꯞꯄꯦ꯫ ꯃꯔꯨ ꯃꯔꯥꯡ ꯑꯗꯩ ꯀꯩꯅꯣ ꯊꯥꯛꯄꯁꯦ ꯑꯋꯥ ꯐꯗꯤꯒꯣꯝ꯫ ꯉꯁꯤꯗꯤ ꯍꯥꯎꯅꯤꯗ, ꯉꯥꯔꯤ ꯍꯥꯞꯈ꯭ꯔꯦꯗ꯫ ꯉꯥ ꯉꯥꯔꯤ ꯆꯥꯕ ꯇꯥꯔꯦ꯫ ꯉꯥꯔꯤ ꯍꯥꯞꯄꯦ꯫ ꯉꯥꯔꯤ ꯆꯥꯗꯤ ꯉꯧꯔꯒ ꯉꯥꯔꯤꯗꯨ ꯉꯧꯅꯕ꯫ ꯑꯃꯗꯨꯗꯤ? ꯆꯤꯂꯤ ꯄꯥꯎꯗꯔ ꯍꯥꯞꯄꯦ, ꯃꯣꯔꯣꯛ ꯑꯁꯨꯕ꯫ ꯁꯤꯅ ꯀꯩ ꯍꯥꯏꯈꯔꯦ? ꯃꯤꯊꯤ ꯑꯇꯤꯡꯕ ꯃꯍꯤ ꯍꯥꯞꯈ꯭ꯔꯦ꯫ ꯃꯣꯔꯣꯛ ꯃꯆꯨ꯫ ꯁꯤꯅ ꯃꯆꯨ ꯍꯥꯞꯄꯦ꯫ ꯇꯔꯃꯔꯤꯛ ꯄꯥꯎꯗꯔ, ꯍꯜꯗꯤ꯫ ꯐꯦꯕ꯭ꯔꯨꯋꯥꯔꯤꯅ ꯑꯔꯣꯏꯕ ꯁꯦꯃꯤꯁꯇꯔ ꯑꯣꯏꯗꯣꯏꯕ꯫ ꯀꯩꯅꯣ ꯍꯥꯞꯄꯤꯁꯦ꯫ ꯆꯅꯝꯒ ꯁꯤꯡꯒ꯫ ꯑꯕꯦ, ꯅꯪ ꯂꯧꯔꯤ ꯁꯥꯏꯟꯁꯇꯔ ꯑꯥꯔꯠꯁꯇꯔ? ꯆꯅꯝꯒ ꯁꯤꯡꯒ ꯈꯔ ꯑꯃ ꯍꯥꯞꯆꯤꯜꯂꯦ ꯍꯧꯖꯤꯛ꯫ ꯑꯥꯔꯠꯁꯇ ꯀꯩ ꯂꯧꯔꯤ? ꯏꯀꯣꯅꯣꯃꯤꯛꯁꯇꯤ ꯍꯩꯅꯕ꯭ꯔꯥ? ꯀꯅꯥꯅ ꯇꯥꯛꯏ? ꯃꯍꯤ ꯈꯔ ꯍꯥꯞꯄꯦ, ꯏꯁꯤꯡ ꯑꯁꯥꯕ꯫ ꯑꯂꯨ ꯍꯥꯞꯈ꯭ꯔꯦ꯫ ꯁꯤꯅ ꯊꯥꯎ, ꯃꯔꯨ ꯃꯔꯥꯡ ꯑꯃꯨꯛ ꯍꯥꯞꯄꯦ ꯈꯔ꯫ ꯏꯕꯨꯡꯉꯣ, ꯑꯃꯨꯛ ꯑꯀꯥꯏꯅꯤ ꯀꯣꯏꯀꯣꯟ ꯀꯣꯟꯒꯅꯣ꯫ ꯈꯔ ꯑꯃꯒ ꯍꯥꯞꯄꯦ꯫ ꯄꯨꯂꯞ ꯑꯣꯏꯔꯕ꯭ꯔꯥ? ꯑꯇꯩꯁꯤꯅ ꯂꯣꯏꯔꯕ? ꯑꯃꯨꯛꯀ ꯍꯥꯞꯄꯤꯗꯣꯏꯔꯥ? ꯃꯍꯤ ꯁꯨꯃꯥꯏꯅ ꯂꯣꯏꯔꯦ꯫ ꯍꯥꯞꯄꯤꯁꯤꯅ ꯁꯤꯗꯩ ꯁꯧꯍꯜꯂꯗꯣꯏꯅꯦ꯫ ꯁꯤꯅ ꯀꯩꯅꯣꯗꯨꯅꯦ, ꯉꯥ ꯑꯉꯧꯕꯗꯣ, ꯉꯁꯥꯏ ꯑꯇꯥꯎꯕꯗꯣ, ꯑꯗꯨ ꯑꯃꯨꯛ ꯍꯥꯞꯄꯦ꯫ ꯍꯔꯤꯕꯣꯞ ꯍꯥꯞꯄꯦ꯫ ꯁꯤꯗ ꯇꯥꯎꯔꯤꯁꯦ ꯍꯔꯤꯕꯣꯞ꯫ ꯏꯟꯁꯥꯡꯗꯤ ꯌꯥꯝ ꯍꯥꯎꯔꯅꯤꯗ꯫ ꯁꯤ ꯑꯁ, ꯁꯤ ꯂꯥꯎ, ꯁꯤ ꯂꯥꯎ, ꯀꯤꯟ ꯊꯤꯟ ꯅꯨꯡꯉꯥꯏꯅꯁꯦ, ꯐꯝꯃꯣ ꯂꯥꯎ꯫ ꯊꯨꯝ ꯊꯥꯛꯑꯦ꯫ ꯇꯩꯍꯟꯒꯅꯨ, ꯇꯩꯊꯣꯛꯑꯣ꯫ ꯍꯥꯏꯗꯣ꯫ ꯑꯗꯨꯗꯤ ꯁꯤꯗꯅ ꯃꯥ ꯍꯦꯟꯅ ꯁꯨꯃꯥꯏꯅ ꯆꯥꯛꯁꯤ ꯈꯔ ꯃꯤꯠ ꯃꯁꯥꯂꯥ ꯍꯥꯞꯄꯦ꯫ ꯏꯟꯁꯥꯡꯁꯦ ꯐꯖꯅ ꯁꯧꯔꯦ꯫ ꯏꯟꯁꯥꯡꯁꯦ ꯐꯅꯌꯥꯝ, ꯃꯍꯤ ꯐꯅꯌꯥꯝ ꯀꯪꯈ꯭ꯔꯦ꯫ ꯀꯩꯅꯣ ꯁꯣꯛ ꯇꯧꯅꯉꯥꯏ ꯇꯧꯔꯁꯤꯔꯥ? ꯇꯧꯔꯣ꯫ ꯍꯥꯏꯗꯤ ꯁꯤ ꯃꯍꯤ ꯌꯥꯝ ꯍꯦꯟꯅꯕꯨ ꯌꯥꯎꯕ ꯑꯣꯏꯗ꯭ꯔꯦꯕ꯫ ꯊꯥꯡꯅꯩ ꯀꯥꯟꯗꯗꯤ ꯖꯔ ꯅꯪꯅ꯫ ꯑꯁꯤꯁꯤꯗ ꯊꯝꯃꯣ꯫ ꯁꯤꯅ ꯁꯣꯛ ꯇꯧꯕꯅꯦ, ꯇꯨꯡꯉꯥ꯫ ꯉꯥꯔꯤ ꯌꯥꯎꯕ꯫ ꯃꯍꯤꯗꯣ ꯐꯖꯅ, ꯃꯆꯨ ꯐꯖꯅ ꯐꯖꯔꯦ ꯏꯟꯁꯥꯡꯁꯦ꯫ ꯃꯤꯠ ꯃꯁꯥꯂꯥ ꯍꯥꯞꯆꯤꯜꯂꯦ꯫ ꯐꯗꯤꯒꯣꯝ ꯊꯥꯛꯑꯦ꯫ ꯏꯟꯁꯥꯡ ꯂꯣꯏꯁꯤꯜꯂꯛꯑꯦ꯫ ꯑꯁꯤ ꯇꯪꯈꯥꯏ ꯑꯃ ꯅꯣꯏ ꯄꯨꯈ꯭ꯔꯁꯤꯔꯣ? ꯑꯁ꯫ ꯉꯥ ꯊꯣꯡꯕ ꯂꯣꯏꯔꯦ꯫ ꯂꯥꯁ ꯒꯥꯔꯤꯅꯦ, ꯑꯇꯩ ꯂꯥꯛꯑꯔꯣꯏꯅꯦ꯫ ꯉꯥ ꯊꯣꯡꯕ ꯂꯣꯏꯔꯦ꯫ ꯃꯪꯒ꯭ꯔꯥ ꯌꯥꯏꯔꯒ ꯆꯥꯒꯦ ꯇꯧꯅꯤ꯫ ꯅꯅꯥꯎ ꯑꯁꯣꯝꯗ ꯑꯃ ꯊꯝ꯫ ꯈꯔ ꯆꯠꯊꯣꯛꯑꯣ꯫ ꯉꯥꯔꯤꯡꯈꯥ ꯉꯧꯅꯉꯥꯏ ꯊꯥꯡꯒꯠꯂꯦ ꯃꯩꯐꯨꯗ꯫ ꯁꯤ ꯂꯣꯏ ꯍꯥꯞꯆꯤꯜꯂꯁꯤꯔ? ꯖꯤꯔꯥ ꯍꯥꯞꯄ꯭ꯔꯣ ꯆꯦ, ꯑꯈꯥ ꯉꯧꯕꯩꯗꯤ? ꯇꯤꯜꯍꯧ ꯍꯥꯞꯄꯦ, ꯅꯥꯀꯨꯞꯄꯤ ꯍꯥꯞꯄꯦ, ꯁꯤꯡ ꯍꯥꯞꯄꯦ, ꯆꯅꯝ ꯍꯥꯞꯄꯦ꯫ ꯅꯅꯥꯎ ꯆꯠꯂꯨ ꯕꯨꯕꯣꯛꯇ ꯍꯥꯏꯔꯣ꯫ ꯍꯥꯞꯄꯦ꯫ ꯍꯧꯖꯤꯛ ꯉꯥ ꯃꯩ ꯄꯥꯛꯑꯁꯦ꯫ ꯁꯤ ꯃꯈꯨꯝ ꯍꯪꯉꯛꯄ꯭ꯔꯥ? ꯁꯤꯒꯤ ꯃꯈꯨꯝꯗꯣ ꯑꯩꯈꯣꯏ ꯕꯣꯅ ꯀꯣꯝꯄꯥꯛꯅ ꯑꯗꯨꯝ ꯀꯨꯞꯄꯣꯌꯦ꯫ ꯀꯣꯟꯅꯩ ꯈꯨꯟꯗꯣꯛꯇꯣ꯫ ꯑꯂꯨ ꯍꯥꯞꯄꯦ꯫ ꯀꯩꯅꯣ, ꯀꯩꯅꯣ ꯄꯨꯈꯝꯗꯨꯕꯨ? ꯁꯥꯟꯅꯒꯅꯨꯅꯦ꯫ ꯑꯋꯥ ꯐꯗꯤꯒꯣꯝ ꯍꯥꯞꯄꯦ꯫ ꯃꯔꯨ ꯃꯔꯥꯡ ꯈꯔ ꯍꯥꯞꯄꯦ꯫ ꯃꯣꯔꯣꯛ ꯃꯆꯨ ꯍꯥꯞꯄꯦ꯫ ꯁꯤꯅ ꯃꯣꯔꯣꯛ ꯑꯁꯥꯕ ꯄꯥꯎꯗꯔꯗꯣ ꯍꯥꯞꯄꯦ꯫ ꯃꯆꯨ ꯍꯥꯞꯄꯦ꯫ ꯍꯤꯡ ꯍꯥꯞꯄꯦ꯫ ꯊꯨꯝ ꯍꯥꯞꯄꯦ꯫ ꯑꯗꯨꯒ ꯑꯣꯝꯃꯅꯤ꯫ ꯑꯈꯥ ꯉꯧꯕꯁꯤꯗ ꯑꯣꯏꯅ ꯊꯥꯡꯒꯠꯂꯛꯑꯦ꯫ ꯌꯥꯝ ꯐꯖꯔꯦ ꯑꯈꯥ ꯉꯧꯕ ꯃꯆꯨꯁꯤꯁꯨ ꯐꯖꯅ ꯐꯖꯔꯦ꯫ ꯁꯣꯝꯗꯅ ꯉꯥ ꯊꯣꯡꯕꯗꯣ ꯃꯆꯤꯁꯤꯗ ꯍꯥꯏꯐꯦꯠ ꯌꯥꯏꯔꯤ꯫ ꯑꯈꯥ ꯉꯧꯕꯗꯨ ꯁꯤ ꯐꯤꯕꯝꯁꯤꯗ ꯂꯩꯔꯤ ꯍꯧꯖꯤꯛ꯫ ꯑꯈꯥ ꯉꯧꯕꯗꯨꯕꯣ? ꯏꯐ ꯌꯥꯅꯤ, ꯌꯥꯅꯤ, ꯌꯥꯅꯤ꯫ ꯑꯩ ꯇꯞ ꯇꯞ ꯇꯧꯔꯒꯦ꯫ ꯍꯥ? ꯄꯥꯟꯗꯝ ꯂꯥꯏ ꯀꯔꯤ ꯍꯥꯏꯔꯨꯕꯅꯣ? ꯀꯩꯝ ꯍꯥꯏꯗꯦꯗ꯫ ꯂꯩꯇꯦ꯫ ꯕꯨꯕꯣꯛꯅ ꯅꯦ ꯑꯆꯥꯄꯣꯠ ꯂꯩꯕꯤꯗꯨꯗ ꯕꯨꯕꯣꯛꯅ ꯄꯩꯁꯥ ꯄꯤꯔꯒꯅꯤꯅꯦ꯫ ꯅꯦ ꯄꯨꯄꯨꯅ꯫ ꯑꯗꯨ ꯀꯩꯗꯧꯁꯤꯒꯦ, ꯄꯨꯄꯨꯁꯦ? ꯃꯔꯝ ꯃꯣꯛꯄꯅꯤ ꯌꯦꯡꯉꯣ ꯃꯥꯗꯤ꯫ ꯀꯞꯄꯕ? ꯀꯞꯀꯅꯨꯗ꯫ ꯂꯣꯏꯔꯦ ꯇꯧꯏꯁꯦ꯫ ꯏꯃꯥ, ꯀꯔꯤ ꯃꯇꯧꯅꯣ? ꯀꯩꯅꯣ ꯄꯥꯟꯗꯝ, ꯆꯥ ꯍꯧꯔꯕꯣ? ꯍꯩꯖꯤꯟꯅꯤꯅꯦ, ꯅꯪ ꯈꯣꯡꯒ꯭ꯔꯥꯎ ꯍꯩꯖꯤꯟꯅꯤꯅꯦ, ꯑꯗꯨ ꯇꯥꯁꯤꯜꯂꯒ꯫ ꯍꯩꯖꯤꯜꯂꯁꯨ ꯀꯥꯏꯗꯦ, ꯃꯥꯏ ꯂꯦꯛꯆꯅꯤ ꯈꯣꯡꯒ꯭ꯔꯥꯎ ꯑꯃꯨꯛ ꯃꯥꯏ꯫ ꯁꯤꯗꯤ ꯍꯩꯖꯤꯟꯅꯦ, ꯃꯈꯥ ꯊꯝꯁꯦꯕ ꯁꯤꯗ꯫ ꯃꯥꯏ ꯑꯣꯏꯍꯧꯅꯕꯔꯣ, ꯃꯥꯏ ꯃꯈꯥ? ꯑꯩꯈꯣꯏ ꯆꯥꯗꯣꯏꯁꯤ ꯉꯥ ꯊꯣꯡꯕꯅꯦ, ꯏꯔꯣꯟꯕꯅꯦ, ꯉꯥꯔꯤꯜꯈꯥꯅꯦ꯫ ꯃꯊꯦꯜꯗꯤ ꯌꯥꯝꯗ꯭ꯔꯦ꯫ ꯑꯁ, ꯌꯣꯡ ꯁꯥꯏ꯫ ꯑꯩꯗꯤ꯫ ꯑꯩꯒꯤ ꯃꯅꯥꯛꯇ ꯍꯣꯏ, ꯍꯣꯏ꯫ ꯊꯝꯃꯦ꯫ ꯏꯪꯉꯦ꯫ ꯍꯣꯏ, ꯁꯥꯏ꯫ ꯆꯥ ꯍꯧꯔꯒꯦ꯫ ꯃꯣꯔꯣꯛ ꯁꯥꯃꯟꯈꯤꯗ꯫ ꯑꯁ, ꯐꯥꯏꯕꯣꯛ ꯃꯔꯨꯝ ꯑꯅꯤ ꯆꯞ ꯃꯥꯟꯅ ꯂꯣꯜꯂꯦ꯫ ꯃꯍꯥꯎꯁꯨ ꯂꯩꯇꯦ꯫ ꯏꯇꯩꯅ ꯉꯥ ꯊꯣꯡꯕꯁꯤꯅ ꯈ꯭ꯋꯥꯏ ꯍꯥꯎꯋꯦ ꯑꯩ ꯅꯍꯥꯟꯗꯤ ꯆꯥꯕꯗ꯫ ꯕꯥꯃꯣꯟꯒ ꯂꯩꯍꯧꯔꯦ꯫ ꯕꯥꯃꯣꯟꯗꯤ ꯂꯩꯍꯧꯔꯦ꯫ ꯏꯇꯩꯁꯦ ꯑꯁꯦꯡꯕꯗꯤ ꯏꯟꯁꯥꯡ ꯊꯣꯡꯕ ꯑꯗꯨꯝ ꯌꯥꯔꯦ꯫ ꯃꯊꯪꯕꯨꯗꯤ ꯀꯠꯂꯥ ꯑꯥꯗ ꯂꯦꯛꯁ ꯑꯆꯧꯕꯗꯣ꯫ ꯑꯗꯣ ꯊꯣꯡꯉꯗꯤ ꯃꯩ ꯇꯥꯔꯅꯤ ꯁꯤꯗꯩ꯫ ꯏꯔꯣꯟꯕꯅꯦ ꯃꯣꯔꯣꯛ ꯁꯥꯔꯤꯁꯦ꯫ ꯉꯥꯌꯣꯟꯕꯤ ꯌꯥꯝꯈ꯭ꯔꯕ꯫ ꯂꯐꯨꯁꯨ ꯏꯔꯣꯟꯕ ꯍꯥꯎꯗꯤ ꯍꯥꯎꯋꯤ, ꯃꯣꯔꯣꯛꯇꯤ ꯈꯤꯇꯪ ꯁꯥꯔꯦ꯫ ꯑꯗꯨꯅ ꯏꯁꯤꯡꯂꯣ? ꯉꯥꯔꯤꯡꯈꯥꯗꯤ꯫ ꯉꯥꯔꯤꯡꯈꯥꯁꯨ ꯍꯥꯎꯋꯦ꯫ ꯂꯣꯏ ꯍꯥꯎꯔꯦ꯫ ꯃꯔꯝ ꯆꯥꯅ ꯊꯣꯡꯒꯦ꯫ ꯉꯁꯥꯏ ꯎꯕꯗꯨꯁꯨ꯫ ꯑꯗꯨꯏ ꯈꯥꯕꯩꯗꯨꯅ ꯑꯗꯨꯏ ꯀꯣꯜꯂꯣ, ꯑꯂꯨ ꯄꯤꯌꯨ꯫ ꯀꯅꯥꯗ? ꯁꯤꯗ ꯑꯂꯨ ꯌꯥꯎꯔꯤ ꯁꯤꯗ꯫ ꯄꯥꯟꯅꯝ꯫ ꯁꯤꯗ ꯑꯂꯨ ꯌꯥꯎꯔꯤ꯫ ꯄꯥꯟꯅꯝ ꯑꯂꯨ ꯆꯥꯗꯦꯗ꯫ ꯉꯁꯥꯏ ꯑꯩꯅ ꯎꯠꯆꯈꯤꯕ ꯈꯥꯕꯩ ꯍꯥꯏꯅ ꯀꯣꯠꯂꯣ ꯋꯥꯅꯤ꯫ ꯉꯥ ꯊꯣꯡꯕꯩ ꯄ꯭ꯔꯣꯁꯦꯁꯇꯣ ꯑꯗꯨꯗ ꯑꯗꯨꯝ ꯃꯥꯏ ꯇꯥꯁꯤꯟꯅꯔꯤ꯫ ꯈꯥꯕꯩ ꯍꯥꯏꯅ ꯀꯣꯠꯂꯣ꯫ ꯑꯁꯦꯡꯕ ꯌꯥꯝ ꯍꯥꯎꯋꯦ꯫ ꯃꯌꯥꯝ ꯂꯥꯡꯉꯝꯃꯅꯤ꯫ ꯅꯥꯀꯟꯗꯁꯨ ꯃꯌꯥꯝ ꯑꯃ ꯆꯥꯔꯦꯕꯀꯣ, ꯑꯗꯨꯅ ꯃꯈꯣꯟꯁꯦ꯫ ꯗꯥꯏꯅꯤꯡ ꯇꯦꯕꯜꯗ ꯆꯥꯗ꯭ꯔꯕꯅꯤꯅ ꯈꯨꯗꯥꯡꯅ ꯑꯗꯨꯝ ꯐꯝꯃ ꯆꯥꯔꯦ꯫ ꯄꯥꯟꯗꯝꯁꯦ ꯍꯧꯖꯤꯛꯇ ꯁꯨꯛꯊꯔꯝꯕꯗꯨ꯫ ꯃꯥ ꯉꯥ ꯃꯇꯨꯝ ꯊꯥꯖꯈꯤꯗꯩ꯫ ꯅꯣꯛꯈ꯭ꯔꯦ꯫ ꯅꯣꯛꯈ꯭ꯔꯦ꯫ ꯍꯥꯎꯕ꯭ꯔꯥ ꯄꯥꯟꯗꯝ? ꯍꯥꯎꯈ꯭ꯔꯦ, ꯍꯥꯎꯈ꯭ꯔꯦ꯫ ꯉꯥꯔꯤꯡꯈꯥ, ꯂꯐꯨ ꯏꯔꯣꯝꯕ, ꯉꯥ ꯊꯣꯡꯕ, ꯃꯊꯦꯜ ꯑꯍꯨꯝ ꯂꯣꯏ ꯍꯥꯎꯋꯦ꯫ ꯑꯁꯦꯡ ꯑꯍꯥꯎꯕꯗꯤ ꯑꯉꯧꯕꯅ ꯍꯦꯜꯂꯤ ꯃꯍꯥꯎꯗꯤ꯫ ꯅꯝꯃꯤꯉꯩꯗ ꯋꯥ ꯉꯥꯡ ꯁꯪꯗ꯭ꯔꯦ꯫ ꯉꯥꯔꯤꯡꯈꯥꯔꯣ ꯕꯥ? ꯍꯣꯏ, ꯉꯥꯔꯤꯡꯈꯥꯗꯨꯅ ꯈ꯭ꯋꯥꯏ ꯍꯦꯜꯂꯦ꯫ ꯑꯩꯈꯣꯏꯒꯤ ꯃꯍꯥꯎ ꯃꯈꯜ ꯑꯃ꯫ ꯏꯔꯣꯝꯕꯁꯨ ꯍꯥꯎꯋꯦ, ꯄꯨꯂꯞ ꯍꯥꯎꯋꯦ꯫ ꯁꯤꯃ ꯄ꯭ꯂꯦꯠ ꯀꯌꯥꯝ ꯂꯩ?